ꯁꯦ ꯑꯪꯀꯜꯒ ꯎꯅꯔꯦ Hello bro mayamsing inaw mamin kari kau ba ꯔꯣꯁꯟ Rosan inaw ki holi rumit ni ato uncle libre pini uncle una bulak ko se yam harawi uncle selot inaw lak pagi yam harawi dialogue am daramaday mayam inaw Rosan lai si udra nakoi lainu parthi londra uncle da ato tabuk su nakoi tabuk su dam acha sing loina bikhari aktani bikhari ꯑꯪꯀꯜꯒ ꯎꯅꯔꯦ ꯌꯥꯝ ꯅꯨꯡꯉꯥꯏꯖꯔꯦ ꯀꯩꯗꯧꯔꯝꯃꯤꯅꯣ ꯑꯪꯀꯜꯅ uncle ai kitchen lo jalba ꯌꯨꯝꯒ ꯁꯥꯔꯝꯃꯤ ꯑꯪꯀꯜꯒꯤ ꯋꯥ ꯌꯥꯝ ꯐꯖꯔꯝꯃꯤ holo kete ꯌꯨꯝ ꯐꯖꯕ ꯑꯃ ꯊꯥꯗꯔꯝꯃꯤ ꯑꯪꯀꯜꯒꯤ kitchen jai su sa jaba ꯑꯪꯀꯜ ꯍꯩꯕ꯭ꯔꯣ ꯊꯕꯛ ꯁꯨꯕ mi tabuk su lo jalli meina ꯑꯣ ꯌꯥꯝ ꯐꯖꯅ ꯁꯥꯔꯝꯃꯤꯅꯦ ꯁꯤꯅ ꯌꯨꯝ ꯁꯥꯔꯤ ꯌꯥꯝ ꯅꯨꯡꯉꯥꯏꯔꯤ ꯑꯪꯀꯜ ꯍꯣꯏ ꯂꯧꯁꯤ ꯂꯥꯛꯑꯣ ꯄꯨꯊꯣꯔꯣ ꯐꯥꯎꯗꯣꯛꯁꯤ ꯑꯝꯇ ꯍꯣꯏ ꯂꯩꯊꯔꯝꯃꯤ ꯌꯨꯝ ꯐꯖꯕ꯭ꯔꯥ ꯑꯪꯀꯜꯒꯤ ꯐꯣꯟꯗꯩꯕꯨ ꯐꯣꯇꯣ ꯑꯃ ꯀꯥꯞꯈꯥꯏꯒꯦ ꯚꯤꯗꯤꯑꯣꯁꯨ ꯀꯥꯞꯈꯥꯏꯒꯦ ꯒꯥꯏꯁ ꯑꯩ ꯍꯧꯖꯤꯛ ꯑꯪꯀꯜꯒ ꯎꯅꯔꯦ ꯑꯗꯣ ꯑꯪꯀꯜꯅ ꯃꯥꯒꯤ ꯚꯤꯗꯤꯑꯣꯗ ꯗꯥꯏꯂꯣꯛ ꯑꯃ ꯇꯧꯔꯒ ꯉꯥꯡꯉꯝꯃꯣ ꯍꯥꯏ ꯑꯗꯣ ꯉꯥꯡꯉꯦ ꯑꯗꯨꯒ ꯃꯥ ꯑꯪꯀꯜꯅ ꯚꯤꯗꯤꯑꯣꯁꯦ ꯐꯦꯁꯕꯨꯛꯇ ꯊꯥꯗꯣꯔꯛꯑꯦꯀꯣ ꯑꯗꯣ ꯃꯌꯥꯝ ꯌꯦꯡꯃꯤꯟꯅꯔꯁꯤ ꯀꯃꯥꯏ ꯇꯧꯕ ꯍꯥꯏꯗꯣ ꯕꯤꯈꯥꯔꯤꯁꯤꯡ ꯑꯩ ꯍꯧꯖꯤꯛ ꯑꯪꯀꯜꯒ ꯎꯅꯔꯦ ꯅꯣꯏꯁꯨ ꯃꯌꯥꯝꯁꯨ ꯌꯨꯝꯗ ꯐꯝꯃ ꯂꯩꯅꯨ ꯑꯪꯀꯜꯒ ꯎꯅꯕ ꯂꯥꯛꯎ ꯑꯪꯀꯜꯒ ꯈꯔ ꯋꯥꯔꯤ ꯋꯥꯇꯥꯏ ꯇꯥꯟꯅꯔꯒ ꯑꯐꯕ ꯊꯕꯛ ꯇꯧꯃꯤꯟꯅꯁꯤꯀꯣ ꯑꯗꯣ ꯂꯩꯅꯨ ꯐꯝꯃꯒ ꯈꯔ ꯑꯐꯕ ꯄ꯭ꯔꯣꯗꯛꯇꯤꯕ ꯑꯣꯏꯕ ꯊꯕꯛ ꯇꯧꯃꯤꯟꯅꯁꯤ ꯑꯪꯀꯜ ꯁꯨꯃꯥꯏꯅ ꯍꯣꯏ ꯑꯩ ꯏꯅꯥꯎꯁꯤ ꯂꯥꯛꯄ ꯌꯥꯝ ꯍꯔꯥꯎꯏ ꯃꯣꯏ ꯍꯣꯂꯤ ꯅꯨꯃꯤꯠꯅꯤ ꯉꯁꯤ ꯅꯠꯇ꯭ꯔꯥ ꯍꯣꯏ ꯌꯥꯎꯁꯪꯒꯤ ꯑꯪꯀꯜꯒ ꯎꯅꯗꯔꯦ ꯑꯪꯀꯜꯅ ꯏꯅꯥꯎꯁꯤꯒꯤꯗꯃꯛꯇ ꯁꯦꯂꯣꯠ ꯇꯧꯒꯦ ꯁꯦꯂꯣꯠ